ꯑꯩꯈꯣꯏꯒꯤ ꯍꯥꯟꯅꯒꯤ ꯃꯤꯅꯤꯁꯇꯔ ꯑꯣꯏꯕꯤꯔꯝꯕ, MLA ꯑꯣꯏꯕꯤꯔꯝꯕꯗꯨꯅ ꯃꯐꯝ ꯃꯐꯝ ꯆꯠꯂ ꯆꯠꯂ ꯆꯠꯂꯒ ꯍꯥꯟꯅ ꯀꯔꯤ ꯀꯔꯤ ꯇꯧꯈ꯭ꯔꯦ, ꯑꯩꯒꯤ ꯏꯃꯥ ꯏꯟꯗꯣꯜꯁꯤꯡꯒꯤꯗꯃꯛꯇ, ꯂꯥꯏꯔꯤꯛ ꯂꯥꯏꯁꯨ ꯍꯩꯔꯕ ꯑꯉꯥꯡ ꯌꯨꯠꯁꯤꯡꯒꯤꯗꯃꯛꯇ, ꯑꯗꯒꯤ ꯁꯥꯟꯅꯔꯣꯏꯁꯤꯡꯒꯤꯗꯃꯛꯇ, ꯃꯌꯥꯝꯒꯤ ꯑꯣꯏꯕ ꯂꯝꯕꯤ ꯊꯣꯡ, ꯏꯁꯤꯡ ꯃꯥꯏꯁꯤꯡ, ꯃꯩ ꯀꯔꯤ ꯀꯔꯤ ꯁꯦꯝꯈ꯭ꯔꯒꯦ ꯍꯥꯏꯕꯗꯣ ꯍꯥꯏꯕꯤꯗꯕ, ꯑꯗꯨꯒ ꯃꯊꯪꯗꯁꯨ ꯑꯩꯅ ꯀꯥꯔꯒꯗꯤ ꯁꯤꯁꯤ ꯇꯧꯒꯦ ꯍꯥꯏꯕꯒꯤ ꯃꯍꯨꯠꯇ ꯃꯐꯝ ꯈꯨꯗꯤꯡꯒꯤ ꯑꯩ ꯈꯛꯇꯪ ꯑꯗꯨꯝ ꯆꯩꯔꯒ ꯑꯗꯨꯝ ꯆꯩꯔꯛꯄꯗ ꯑꯗꯨꯝ ꯆꯩꯔꯛꯄꯗ ꯑꯗꯨꯝ ꯆꯩꯕꯤꯔꯛꯄꯗꯨꯅ ꯉꯁꯤꯗꯤ ꯃꯁꯛ ꯈꯪꯉꯝꯗꯕ ꯑꯩꯁꯦ ꯃꯁꯛꯁꯦ ꯑꯗꯨꯝ ꯈꯪꯒꯠꯂꯛꯑꯦ꯫ ꯍꯧꯖꯤꯛ ꯌꯧꯅ ꯈꯪꯕꯤꯔꯛꯑꯦ꯫ ꯑꯩꯁꯤ ꯍꯩꯔꯣꯛꯇꯒꯤ ꯀꯩꯁꯨ ꯂꯩꯇꯕ ꯑꯦꯗꯤꯁꯅꯦꯜ SP, ASP ꯃꯆꯥ ꯑꯃ ꯃꯤꯅ ꯃꯁꯛ ꯈꯪꯗꯕꯁꯦ ꯑꯣꯀꯦꯟꯅ ꯇꯣꯏꯅ ꯇꯣꯏꯅ ꯍꯥꯏꯕꯤꯔꯛꯄꯗꯒꯤ ꯃꯁꯛꯁꯦ ꯑꯗꯨꯝ ꯈꯪꯒꯠꯂꯛꯇꯅ ꯑꯗꯨꯝ ꯃꯌꯥꯝꯅ ꯈꯪꯕꯤꯔꯛꯀꯅꯤ꯫ ꯉꯁꯤꯗꯤ ꯃꯌꯥꯝ ꯃꯥꯡꯗ ꯋꯥ ꯉꯥꯡꯕ ꯉꯝꯖꯔꯤꯁꯤꯅꯤ꯫ ꯑꯗꯨꯛꯀꯤ ꯃꯇꯤꯛ ꯁꯤ ꯃꯥꯅ ꯊꯥꯡꯒꯠꯄꯤꯔꯛꯇꯅ꯫ ꯑꯗꯣ ꯍꯧꯖꯤꯛꯁꯨ ꯇꯠꯇꯅ ꯑꯗꯨꯝ ꯍꯥꯏꯕꯤꯗꯅ ꯀꯔꯤ ꯍꯥꯏꯅ ꯍꯥꯏ? ꯃꯤꯀꯤ ꯊꯤ, ꯃꯥꯅ ꯍꯥꯏꯔꯤꯅꯤ, ꯁꯂꯨꯡꯐꯝꯒꯤ ꯂꯝꯕꯤ ꯁꯦꯝꯒꯅꯦꯅ ꯁꯦꯝꯕꯁꯨ ꯉꯝꯗꯕ꯫ ꯍꯧꯖꯤꯛ ꯃꯥꯅ ꯇꯣꯏꯅ ꯊꯧꯔꯤꯕ ꯂꯝꯕꯤꯁꯤ ꯀꯅꯥꯅ ꯁꯦꯝꯕꯅꯣ ꯑꯝꯇ ꯃꯉꯣꯟꯗ ꯑꯝꯇ ꯍꯪꯕꯤꯌꯨ ꯃꯌꯥꯝ ꯑꯝꯇ꯫ ꯁꯤꯗꯒꯤꯅ ꯅꯤꯡꯉꯦꯟ ꯐꯥꯎ ꯇꯥꯕꯗ ꯆꯠꯂꯤꯕ ꯂꯝꯕꯤꯁꯤ ꯀꯅꯥꯅ ꯁꯦꯝ, ꯀꯗꯥꯏꯗꯅꯣ? ꯃꯥ ꯍꯧꯖꯤꯛ ꯚꯣꯠ ꯈꯣꯝꯕꯁꯤꯒꯤ ꯃꯅꯨꯡ, ꯑꯩꯈꯣꯏꯒꯤ ꯁꯦꯛꯃꯥꯏ ꯃꯅꯨꯡꯒꯤꯁꯦ ꯊꯧꯖꯤꯜꯂꯤꯕ, ꯑꯗꯒꯤ ꯀꯩꯅꯣ, ꯃꯔꯤꯡꯈꯨꯜ ꯇꯥꯕ, ꯑꯗꯒꯤ ꯀꯩꯅꯣ ꯂꯧꯔꯦꯝꯕꯝ ꯆꯠꯂꯤꯕ ꯁꯤ ꯂꯝꯕꯤꯁꯤ ꯀꯅꯥꯅ ꯁꯦꯝꯕꯅꯣ ꯑꯝꯇ ꯍꯪꯕꯤꯌꯨ ꯃꯉꯣꯟꯗ꯫ ꯃꯥꯅ ꯆꯍꯤ 20 ꯄꯥꯏꯔꯛꯄꯗ ꯀꯔꯝꯕ ꯁꯦꯝꯒꯦ? ꯀꯔꯝꯕ ꯁ꯭ꯀꯨꯜ ꯁꯦꯝꯃꯝꯒꯦ ꯑꯝꯇ ꯍꯪꯕꯤꯌꯨ꯫ ꯑꯗꯨ ꯍꯧꯖꯤꯛ ꯁꯂꯨꯡꯐꯝꯒꯤ ꯊꯥꯕ ꯂꯣꯏꯔꯦ꯫ ꯊꯥꯕ ꯂꯣꯏꯔꯦ, ꯍꯧꯖꯤꯛ ꯀꯔꯤ ꯑꯃꯨꯛ ꯍꯥꯏꯗꯣꯔꯤ? ꯃꯌꯥꯏꯒꯤ ꯂꯝꯕꯤꯗ ꯍꯥꯟꯅ ꯊꯥꯕ ꯂꯣꯏꯈ꯭ꯔꯦ꯫ ꯚꯣꯠ ꯃꯌꯥꯗ ꯂꯝꯕꯤ ꯁꯦꯝꯒꯅꯤ ꯍꯥꯏꯅ ꯑꯩꯅ ꯀꯣꯟꯊꯧꯖꯝ ꯀꯦꯟꯗ꯭ꯔꯗ ꯑꯆꯧꯕ ꯁ꯭ꯀꯨꯜ ꯐꯒꯠꯍꯟꯁꯤ, ꯑꯩꯅ ꯃꯤꯅꯤꯁꯇꯔ ꯑꯣꯏꯖꯔꯤꯉꯩꯗ ꯑꯗꯨꯒꯤ ꯌꯥꯝ ꯆꯥꯎꯕ ꯐꯪꯁꯟ ꯑꯃꯗ ꯀꯣꯟꯊꯧꯖꯝꯒꯤ MLAꯅ ꯑꯣꯅꯔꯦꯕꯜ ꯆꯤꯐ ꯃꯤꯅꯤꯁꯇꯔꯗ ꯃꯥꯒꯤ ꯂꯝꯕꯤ ꯃꯌꯥꯝꯗꯨ ꯁꯦꯝꯅꯕ ꯑꯗꯨꯝ ꯄ꯭ꯔꯣꯄꯣꯖꯦꯜ ꯇꯧꯔꯛꯄ꯫ ꯃꯣꯏꯗꯤ ꯁꯦꯝꯕ, ꯑꯩꯈꯣꯏꯒꯤ ꯂꯋꯥꯏꯅꯤꯅ ꯌꯥꯝ ꯆꯥꯎꯕꯅꯤ, ꯁꯦꯝꯕ ꯉꯝꯗꯕꯗꯨꯅ ꯑꯩꯅ ꯃꯌꯥꯝꯅ ꯐꯥꯒꯤ ꯑꯣꯏꯅ ꯑꯩꯈꯣꯏꯒꯤꯗꯤ ꯌꯥꯝꯅ ꯆꯥꯎꯋꯦ, ꯃꯇꯦꯛ ꯃꯇꯦꯛ ꯑꯗꯨꯝ ꯁꯦꯝꯕꯗ ꯂꯣꯏꯕ ꯉꯝꯗꯅ ꯂꯩꯔꯤ꯫ ꯑꯗꯨꯕꯨ ꯑꯩꯈꯣꯏ ꯚꯣꯠ ꯃꯌꯥꯗ ꯑꯔꯦꯠ ꯂꯦꯝꯍꯧꯔꯤꯕ ꯈꯔꯗꯨꯗꯤ ꯚꯣꯠꯁꯨ ꯀꯥꯖꯅꯕ ꯚꯣꯠ ꯃꯌꯥꯗ ꯈꯔ ꯁꯦꯝꯒꯅꯤ ꯍꯥꯏꯗꯣꯛꯎꯕꯗꯨ, ꯃꯗꯨ ꯃꯇꯦꯛ ꯈꯛꯇꯪ ꯄꯨꯊꯣꯛꯑꯒ ꯚꯣꯠ ꯃꯌꯥꯗ ꯈꯛꯇꯅ ꯂꯝꯕꯤ ꯁꯦꯝꯒꯅꯤ ꯍꯥꯏꯅ ꯃꯗꯨ ꯈꯛꯇꯪ ꯍꯥꯞꯄ ꯃꯣꯏ ꯚꯣꯠ ꯈꯣꯝ ꯂꯩꯔꯤ꯫ ꯑꯗꯨꯅ ꯚꯣꯠ ꯈꯣꯝꯗꯣꯔꯤꯅꯦ, ꯑꯗꯨꯃꯥꯏꯅ ꯈꯣꯝꯃꯤ꯫ ꯑꯗꯨ ꯁꯦꯝꯕꯗꯤ ꯑꯩꯈꯣꯏ ꯍꯧꯔꯛꯄꯗꯒꯤ ꯑꯗꯨꯝ ꯍꯩꯔꯣꯛꯇ ꯃꯥꯅ ꯍꯧꯖꯤꯛ ꯆꯠꯂꯤꯕ ꯁꯂꯝ ꯂꯩꯔꯛ ꯍꯥꯏꯗꯅ ꯂꯩꯔꯤꯕ ꯁꯦꯝꯃꯦ꯫ ꯑꯗꯨꯒ ꯍꯦꯛ ꯊꯪꯅꯅ ꯑꯣꯅꯔꯦꯕꯜ ꯑꯦꯛꯁ MLAꯒꯤ ꯃꯥꯒꯤ ꯃꯕꯣꯛ ꯍꯥꯏꯖꯕ ꯇꯥꯔꯦ, ꯃꯕꯣꯛꯀꯤ ꯃꯃꯤꯡꯗ ꯂꯩꯕ ꯂꯨꯄꯣ ꯃꯟꯖꯨꯔꯤ ꯁ꯭ꯀꯨꯜ ꯍꯥꯏꯅ ꯂꯩ꯫ ꯁ꯭ꯀꯨꯜꯁꯦ ꯁꯪꯒꯣꯜ ꯑꯣꯏ ꯂꯩꯔꯝꯃꯦ꯫ ꯑꯩꯅ ꯁꯥꯖꯩ꯫ ꯃꯗꯨ ꯃꯥ ꯑꯗꯨ ꯎꯕꯗ ꯑꯗꯨꯝ ꯏꯀꯥꯏꯕ ꯊꯣꯛꯄꯅꯤ꯫ ꯃꯥꯒꯤ ꯍꯦꯛ ꯊꯣꯡꯒꯥꯜꯗ ꯖꯨꯅꯤꯌꯔ ꯍꯥꯏ ꯁ꯭ꯀꯨꯜ ꯍꯥꯏꯖꯕ ꯇꯥꯔꯦ, ꯁ꯭ꯀꯨꯜ ꯑꯃ, ꯄ꯭ꯔꯥꯏꯃꯥꯔꯤ ꯁ꯭ꯀꯨꯜ ꯀ꯭ꯂꯥꯁ 5 ꯐꯥꯎ ꯂꯩꯕ ꯑꯃ ꯂꯩ꯫ ꯍꯧꯖꯤꯛ ꯐꯤꯕꯝ ꯆꯥꯗꯦ꯫ ꯑꯩꯅ ꯁꯦꯝꯒꯦ ꯇꯧꯋꯦ, ꯆꯪꯕ ꯌꯥꯔꯣꯏ, ꯁꯦꯝꯍꯟꯗꯦ꯫ ꯃꯥꯅ ꯑꯗꯨꯛ ꯀꯨꯏꯅ ꯄꯥꯏꯔꯛꯄꯗ ꯀꯔꯝꯕ ꯁ꯭ꯀꯨꯜ ꯁꯦꯝꯃꯝꯕꯅꯣ? ꯇꯤꯝꯒꯁꯤꯗ ꯇꯧꯕꯨꯜꯁꯤꯗ ꯀꯩꯅꯣ ꯑꯅꯤꯈꯛ ꯃꯤꯒꯤ ꯌꯨꯝ ꯀꯗꯥꯏ ꯀꯗꯥꯏ ꯁꯥꯖꯤꯜꯂꯒ ꯊꯤꯀꯥ ꯄꯤꯅꯕ ꯍꯣꯠꯅꯕ ꯇꯥꯔ ꯂꯩꯔꯦ꯫ ꯁꯨꯃꯥꯏꯅ ꯇꯧꯅ ꯍꯩꯔꯣꯛꯇꯁꯨ ꯁꯨꯛꯁꯥ ꯁꯥꯗꯕ ꯁ꯭ꯀꯨꯜ, ꯁꯨꯛꯁꯥ ꯁꯥꯗꯅ ꯁ꯭ꯀꯨꯜ ꯑꯅꯤꯒꯤ ꯄꯩꯁꯥ ꯂꯧꯊꯣꯛꯇ ꯂꯩꯔꯝꯃꯦ꯫ ꯃꯗꯨꯁꯨ ꯀ꯭ꯂꯕꯀꯤ ꯑꯉꯥꯡ ꯏꯟꯁꯤꯜꯂꯒ ꯁꯥꯏ ꯍꯥꯏꯖꯤꯜꯂꯨꯕꯗꯒꯤ MSUꯒ ꯂꯥꯛꯇꯅ ꯍꯧꯖꯤꯛ ꯀꯦꯁ ꯂꯧꯈꯠꯅꯗꯅ ZEOꯅ ꯃꯥꯒꯤ ꯃꯊꯛꯇ ꯀꯦꯁ ꯂꯧꯈꯠꯇꯅ ꯂꯩꯔꯦ꯫ ꯍꯥꯌꯔ ꯁꯦꯀꯦꯟꯗꯔꯤ ꯕꯤꯜꯗꯤꯡ ꯁꯥꯏ ꯑꯩꯅ꯫ ꯀꯔꯝꯕ ꯐꯟꯗꯒꯤ ꯁꯥꯕꯅꯣ ꯃꯥ ꯈꯪꯉꯝꯃꯣꯏ꯫ ꯃꯣꯏꯅ ꯊꯥꯡꯒꯠꯄꯅꯦꯅ ꯍꯥꯏꯖꯤꯟꯕꯤꯔꯦ꯫ ꯑꯩꯅ ꯊꯥꯡꯒꯠꯂꯝꯕꯅꯦ꯫ ꯑꯣꯏꯗꯕ ꯉꯥꯡꯕꯗ ꯀꯌꯥꯝ ꯍꯩꯈ꯭ꯔꯒꯦꯗ꯫ ꯑꯩꯅ ꯊꯥꯡꯒꯠꯂꯝꯕꯅꯦꯅ ꯍꯥꯏꯔꯦ꯫ ꯐꯔꯦ, ꯀꯔꯝꯕ ꯐꯟꯗꯒꯤꯅꯣ ꯄꯨꯊꯣꯛꯄꯤꯔꯣ꯫ ꯉꯁꯤ ꯍꯌꯦꯡꯁꯦ ꯃꯥꯅ ꯊꯥꯡꯒꯠꯂ ꯑꯩ ꯚꯣꯠꯁꯨ ꯂꯦꯞꯆꯔꯣꯏ꯫ ꯃꯥꯅ ꯊꯥꯡꯒꯠꯂꯝꯃꯣꯏ꯫ ꯃꯥꯅ ꯊꯥꯡꯒꯠꯂꯝꯕ ꯑꯩ ꯆꯦꯗꯣ ꯍꯦꯛ ꯂꯩꯔꯕ ꯃꯉꯣꯟꯗ ꯑꯩ ꯀꯔꯤ ꯑꯟꯀꯣꯟꯇꯦꯁ ꯍꯥꯏꯒꯗ꯭ꯔꯥ, ꯑꯗꯣ ꯑꯩ ꯄꯤꯊꯣꯛꯆꯒꯦꯕ꯫ ꯑꯣꯏꯗꯕ ꯉꯥꯡꯕ꯫ ꯑꯗꯨ ꯍꯧꯖꯤꯛ ꯑꯃꯨꯛ, ꯍꯧꯖꯤꯛ ꯐꯥꯎꯕ ꯍꯩꯔꯣꯛ ꯍꯥꯌꯔ ꯁꯦꯀꯦꯟꯗꯔꯤ ꯁꯪꯒꯥꯕ ꯉꯝꯗꯦꯅ ꯑꯃꯨꯛ ꯍꯥꯏꯒꯠꯂꯦ꯫ ꯃꯥꯅ ꯊꯥꯡꯒꯠꯂꯝꯃꯤ ꯁꯪꯒꯥꯕ ꯉꯝꯗꯦ꯫ ꯕꯤꯜꯗꯤꯡꯁꯦ ꯑꯩ ꯃꯉꯣꯟꯗ ꯍꯥꯏꯒꯦ, ꯍꯧꯖꯤꯛ ꯃꯅꯤꯄꯨꯔꯒꯤ ꯃꯅꯨꯡꯗ ꯒꯚꯔꯟꯃꯦꯟꯠꯀꯤ ꯍꯥꯌꯔ ꯁꯦꯀꯦꯟꯗꯔꯤꯗ ꯍꯩꯔꯣꯛꯇ ꯁꯥꯔꯤꯁꯤ ꯑꯃꯨꯛ ꯐꯖꯕ ꯍꯥꯌꯔ ꯁꯦꯀꯦꯟꯗꯔꯤ ꯑꯝꯇꯪ ꯑꯩ ꯄꯨꯊꯣꯛꯄꯤꯔꯣ, ꯑꯩ ꯃꯉꯣꯟꯗ ꯍꯥꯏꯖꯒꯦ꯫ ꯑꯩ ꯁꯤꯒꯤ ꯁꯤꯒꯣꯡ ꯁꯦꯛꯃꯥꯏꯒꯤ ꯄꯨꯂꯤꯁ ꯁ꯭ꯇꯦꯁꯟꯗ ꯃꯥꯅ ꯁꯥꯔꯝꯕꯅꯦ, ꯃꯥꯅ ꯄꯨꯈꯠꯂꯝꯕꯅꯦ꯫ ꯃꯤꯒꯤ ꯀꯩꯅꯣ ꯆꯥꯎꯈꯠꯂꯛꯄꯒꯤ ꯃꯇꯨꯡ ꯏꯟꯅ, ꯃꯤꯁꯤꯡ ꯌꯥꯝꯈꯠꯂꯛꯄꯒꯤ ꯃꯇꯨꯡ ꯏꯟꯅ ꯄꯨꯂꯤꯁ ꯁ꯭ꯇꯦꯁꯟ ꯍꯥꯡꯒꯠꯂꯣ ꯍꯥꯏꯅ ꯑꯩ ꯏꯁꯥꯁꯨ SP ꯑꯣꯏ ꯂꯩꯔꯤꯅꯦ꯫ ꯂꯥꯜꯍꯧꯕꯒꯤ ꯏꯔꯥꯡ ꯐꯠꯇꯕ ꯃꯇꯝꯗꯨꯗ ꯏꯔꯥꯡ ꯀꯟꯇ꯭ꯔꯣꯜ ꯇꯧꯅꯕ ꯃꯁꯤꯡ ꯍꯦꯟꯒꯠꯂꯣ ꯍꯥꯏꯅ ꯀꯨꯝꯕꯤꯗ ꯀꯗꯥꯏ ꯀꯗꯥꯏ ꯃꯊꯪ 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 ꯁꯨꯒꯨꯅꯨ ꯑꯗꯒꯤ ꯍꯩꯔꯣꯛ ꯍꯥꯏꯅ ꯄ꯭ꯔꯣꯄꯣꯖꯦꯜ ꯇꯧꯔ ꯂꯥꯛꯄꯗꯣ ꯃꯥꯅ ꯊꯥꯡꯒꯠꯆꯔꯝꯕ ꯄꯨꯂꯤꯁ ꯁ꯭ꯇꯦꯁꯟꯅꯦ꯫ ꯑꯗꯨꯅ ꯃꯅꯤꯄꯨꯔꯒꯤ, ꯏꯟꯗꯤꯌꯥꯒꯤ ꯃꯅꯨꯡꯗ ꯄꯨꯂꯤꯁ ꯁ꯭ꯇꯦꯁꯟ ꯑꯐꯕꯁꯤꯡꯒꯤ ꯃꯅꯨꯡꯗ ꯑꯁꯤ ꯈꯟꯒꯠꯂꯛꯄꯗ ꯃꯥꯅ ꯊꯥꯡꯒꯠꯂꯝꯕ ꯄꯨꯂꯤꯁ ꯁ꯭ꯇꯦꯁꯟꯅ ꯇꯥꯏ꯫ ꯃꯤ OCꯅ ꯀꯩꯅ ꯁꯦꯝꯖꯔꯤꯕꯗꯣ ꯂꯣꯏ ꯀꯥꯎꯊꯣꯛꯇꯅ ꯃꯥꯅ ꯊꯥꯡꯒꯠꯂꯕ ꯇꯥꯔꯦ, ꯑꯗꯨꯃꯥꯏꯅ ꯚꯣꯠ ꯈꯣꯝꯃꯤ꯫ ꯏꯀꯥꯏꯕ ꯏꯀꯥꯏ, ꯆꯍꯤ 20 ꯃꯟꯇ꯭ꯔꯤ ꯑꯣꯏꯔꯀꯥꯟꯗ ꯄꯥꯏꯔꯒ꯫ ꯑꯗꯣ ꯑꯩꯅ ꯑꯗꯨꯒꯨꯝꯕ ꯄ꯭ꯔꯆꯥꯔꯗꯨ ꯇꯧꯕꯤꯒꯅꯨ꯫ ꯁꯤꯒꯤ ꯁ꯭ꯀꯨꯜꯁꯤ ꯀꯥ ꯁꯥꯔꯦ, ꯍꯥꯏ ꯁ꯭ꯀꯨꯜ, ꯍꯥꯌꯔ ꯁꯦꯀꯦꯟꯗꯔꯤ ꯑꯣꯟꯈꯠꯆꯔꯦ, ꯀꯥ ꯃꯌꯥꯝꯁꯨ ꯁꯥꯗꯣꯔꯤ꯫ ꯑꯁꯤꯁꯨ ꯃꯥꯅ ꯊꯥꯡꯒꯠꯂꯝꯕꯅꯤ, ꯃꯥꯅ ꯊꯥꯡꯒꯠꯂꯝꯕ ꯉꯥꯛꯇ꯫ ꯑꯗꯣ ꯑꯩꯗꯤ ꯐꯥꯒꯤ ꯇꯧꯅ ꯍꯥꯏꯔꯦ, ꯃꯥꯅ ꯊꯥꯡꯒꯠꯄꯤꯔꯝꯕ ꯃꯌꯥꯝꯗꯣ ꯑꯩꯁꯨ ꯃꯥꯅ ꯊꯥꯡꯒꯠꯄꯤꯔꯝꯗꯅ ꯚꯣꯠ ꯀꯥ ꯂꯩꯔꯦꯅ ꯑꯩ ꯃꯌꯥꯝ ꯍꯥꯏꯖꯔꯦ꯫ ꯊꯥꯡꯒꯠꯂꯝꯕꯩ ꯆꯥꯡꯁꯦ꯫ ꯑꯗꯨꯅ ꯑꯣꯏꯗꯕꯁꯤ ꯉꯥꯡꯉ ꯉꯥꯡꯉꯒ ꯀꯥꯇꯨ ꯀꯥꯔꯟ ꯉꯥꯡꯉ ꯐꯦꯁꯕꯨꯛꯇ ꯊꯥꯒꯠꯂꯒ, ꯑꯗꯒꯤ ꯍꯩꯔꯣꯛꯇ ꯑꯩꯈꯣꯏ ꯁꯤꯒꯨꯝꯕ ꯄ꯭ꯔꯥꯏꯃꯥꯔꯤ ꯍꯦꯜꯊ ꯁꯦꯟꯇꯔ ꯑꯃ ꯂꯩ꯫ 2009ꯗ ꯁꯨꯒꯅꯨꯅꯦ, ꯍꯩꯔꯣꯛꯅꯦ, ꯑꯗꯨꯒ ꯈꯨꯟꯗ꯭ꯔꯥꯛꯄꯝꯒꯤꯁꯤꯅꯦ, ꯑꯍꯨꯝꯁꯤ ꯏꯟꯗꯤꯌꯥ ꯒꯚꯔꯟꯃꯦꯟꯠꯅ ꯆꯥꯎꯅ ꯁꯥꯎ ꯍꯥꯏꯗꯅ ꯄꯤꯔꯛꯄꯅꯤ꯫ ꯀꯔꯤ ꯆꯤꯡꯗꯒꯤ ꯀꯩꯗꯒꯤ ꯃꯌꯥꯝ ꯂꯥꯛꯄ ꯈꯣꯠꯄꯒꯤꯁꯨ ꯑꯊꯨꯕꯒꯤ ꯍꯦꯛ ꯐꯥꯔꯁ ꯑꯦꯗ ꯄꯤꯅꯕ ꯑꯁꯣꯝꯗ ꯑꯐꯕ ꯍꯣꯁꯄꯤꯇꯥꯜ ꯌꯧꯗ꯭ꯔꯤꯉꯩꯗ ꯁꯥꯎ ꯍꯥꯏꯅ ꯄꯩꯁꯥ ꯆꯥꯎꯅ ꯄꯤꯔꯛꯄꯁꯤ ꯃꯥꯅ, ꯑꯁꯤ ꯑꯣꯖꯥ ꯅꯨꯡꯁꯤ ꯍꯣꯏ ꯌꯥꯎꯕꯅꯤ, ꯑꯩꯈꯣꯏꯒꯤ ꯀꯦꯟꯗ꯭ꯔꯒꯤ ꯃꯤꯁꯤꯡꯅ ꯁꯥꯍꯟꯒꯅꯤ ꯍꯥꯏꯖꯤꯜꯂꯒ ꯀꯗꯔ ꯇꯧꯔꯒ ꯑꯇꯣꯞꯄ ꯃꯤꯗ ꯂꯣꯟꯅ ꯄꯤꯊꯣꯛꯑꯝꯃꯒ ꯁꯥꯗꯤ ꯁꯥꯗꯅ ꯈꯔ ꯁꯥꯔꯝꯕ ꯄꯩꯁꯥ ꯂꯣꯏꯅ ꯂꯧꯊꯣꯛꯈ꯭ꯔꯦ꯫ ꯁꯨꯒꯅꯨꯒꯤ ꯁꯪꯒꯥꯗꯅ ꯐꯖꯅ ꯆꯂꯥꯏꯈ꯭ꯔꯦ, ꯈꯨꯟꯗ꯭ꯔꯥꯛꯄꯝꯒꯤ ꯐꯖꯅ ꯆꯂꯥꯏꯈ꯭ꯔꯦ, ꯍꯩꯔꯣꯛꯀꯤꯅ ꯂꯣꯏꯗꯅ ꯂꯩꯍꯧꯔꯦ꯫ ꯑꯩꯈꯣꯏꯒꯤ ꯄ꯭ꯂꯤꯟ ꯂꯦꯚꯦꯜꯁꯤ ꯌꯨꯝ ꯁꯥꯕ ꯌꯨꯝꯐꯝꯁꯤ ꯋꯥꯡꯒꯗꯕ, ꯌꯨꯝꯐꯝꯒ ꯒ꯭ꯔꯥꯎꯟꯒ ꯆꯞ ꯃꯥꯟꯅꯕ꯫ ꯑꯗꯒꯤ ꯁꯥꯠ ꯍꯩꯕ ꯀꯥꯟꯗ ꯌꯣꯠ ꯌꯥꯎꯔꯝꯗ꯭ꯔꯦ, ꯅꯤꯡꯈꯥꯏꯔꯛꯇꯅ ꯃꯤ ꯇꯥꯔ ꯁꯤꯔꯕ꯫ ꯑꯗꯒꯤ ꯁꯟ ꯆꯪꯁꯤꯜꯂꯦ, ꯕꯤꯜꯗꯤꯡ ꯃꯊꯛꯇ ꯈꯣꯡꯅꯥꯡ ꯑꯃ ꯌꯣꯡꯆꯥꯛ ꯑꯃ ꯍꯧꯗꯅ ꯄꯨꯡꯀꯦ ꯅꯤꯡꯈꯥꯏ ꯂꯩꯔꯦ꯫ ꯑꯗꯨ ꯂꯣꯏꯁꯤꯟꯒꯦ ꯍꯥꯏꯕꯗꯤ ꯍꯥꯏꯗ꯭ꯔꯦ, ꯀꯅꯥꯅ ꯁꯥꯔꯝꯕꯅꯣ ꯄꯨꯊꯣꯛꯇ꯭ꯔꯦ꯫ ꯑꯩꯈꯣꯏꯅ ꯑꯅꯧꯕ ꯐꯖꯕ ꯑꯃ ꯁꯥꯔꯁꯦ, ꯃꯁꯤ ꯂꯧꯊꯣꯛꯑꯁꯦꯅ ꯆꯤꯡꯊꯣꯛꯎꯔꯦ꯫ ꯑꯗꯨꯅ ꯍꯣꯁꯄꯤꯇꯥꯜ ꯐꯖꯕ ꯑꯃ ꯊꯨꯒꯥꯏꯈ꯭ꯔꯦꯅ ꯑꯃꯨꯛ ꯃꯗꯨ ꯑꯃꯨꯛ ꯚꯣꯠ ꯀꯟꯅ ꯑꯃꯨꯛ ꯈꯣꯝꯃꯛꯏ꯫ ꯚꯥꯏ, ꯀꯔꯝꯕ ꯍꯣꯁꯄꯤꯇꯥꯜꯅꯣ ꯃꯌꯥꯝ ꯂꯣꯏ ꯎꯔꯦ꯫ ꯏꯀꯥꯏꯕꯨ ꯏꯀꯥꯏꯅꯤꯡꯉꯥꯏꯅꯤ꯫ ꯑꯩꯅ ꯍꯣꯁꯄꯤꯇꯥꯜ ꯁꯥꯔꯝꯃꯦ, ꯀꯔꯝꯕ ꯍꯣꯁꯄꯤꯇꯥꯜꯅꯣ ꯑꯝꯇ ꯄꯨꯊꯣꯛꯄꯤꯔꯣ ꯍꯥꯏꯗꯤ ꯃꯥ ꯈꯨꯝꯕ ꯉꯝꯃꯣꯏ꯫ ꯊꯨꯒꯥꯏꯈꯤꯕ ꯃꯤꯗꯨ ꯐꯥꯍꯟꯕꯤꯔꯣ, ꯖꯦꯜꯗ ꯆꯪꯍꯟꯕꯤꯔꯣ, ꯌꯦꯡꯉ ꯃꯣꯏꯅ ꯀꯔꯤ ꯍꯥꯏꯒꯦ, ꯑꯩꯅ ꯊꯨꯒꯥꯏꯍꯟꯕꯅꯦ꯫ ꯑꯗꯨꯅ ꯍꯟꯗꯛꯇꯤ ꯔꯥꯙꯦꯁ꯭ꯌꯥꯝꯗꯣ ꯀꯦꯁ ꯄꯥꯜꯂꯅꯤ, ꯚꯣꯠ ꯂꯦꯞꯄ ꯌꯥꯔꯔꯣꯏ, ꯑꯩꯈꯣꯏ ꯚꯣꯠ ꯀꯥꯔꯅꯤ꯫ ꯃꯣꯏ ꯐꯤꯕꯝꯁꯦ꯫ ꯑꯩ ꯚꯣꯠ ꯌꯥꯔꯣꯏ꯫ ꯃꯤꯒꯤ ꯕꯣꯛꯁꯤꯡ ꯆꯦꯝꯄꯤꯌꯟ ꯑꯣꯏꯒꯗꯕ ꯃꯤꯗꯨꯕꯨ ꯂꯩꯔꯤꯕ ꯃꯤꯗꯣ ꯑꯩꯅ ꯊꯤꯟꯒꯥꯏꯔꯒ ꯀꯥꯒꯅꯤ ꯍꯥꯏꯕ ꯅꯠꯇ, ꯑꯩꯅ ꯆꯦꯝꯄꯤꯌꯟ ꯑꯣꯏꯒꯦ ꯍꯥꯏꯕ ꯅꯠꯇꯕ, ꯑꯩꯒ ꯊꯤꯟꯒꯗꯕ ꯆꯦꯝꯄꯤꯌꯟ ꯑꯣꯏꯒꯗꯕ ꯃꯤꯁꯦ ꯅꯥꯔꯁꯅꯨ, ꯑꯗꯨ ꯃꯥ ꯅꯥꯔ ꯊꯣꯛꯂꯛꯇ꯭ꯔꯒ ꯑꯩꯅ ꯆꯦꯝꯄꯤꯌꯟ ꯑꯣꯏꯒꯦ꯫ ꯁꯤ ꯚꯣꯠ ꯈꯨꯈꯣꯝꯁꯤ ꯇꯥꯕꯗ ꯅꯨꯡꯉꯥꯏꯇ꯭ꯔꯦ ꯌꯦꯡꯕꯤꯌꯨ꯫ ꯍꯧꯖꯤꯛꯁꯨ ꯆꯠꯂꯤ ꯑꯥꯗ, ꯉꯔꯥꯡ ꯅꯍꯥꯟ ꯍꯩꯔꯣꯛꯇ ꯃꯥꯒꯤ ꯌꯨꯝꯗ ꯁꯨꯃꯥꯏꯅ ꯃꯥꯒꯤꯗ ꯊꯤꯜꯂꯛꯏꯗꯨ ꯉꯁꯤ ꯑꯩꯈꯣꯏ ꯏꯇꯩꯃ ꯁꯅꯥꯖꯥꯎꯕꯤꯗ ꯂꯩꯔꯤꯁꯤꯃꯨꯛꯁꯨ ꯌꯥꯝꯗꯦ꯫ ꯃꯤ ꯃꯥꯅ ꯈꯣꯝꯃ ꯊꯤꯜꯂꯦ, ꯍꯦꯛꯇ ꯅꯦꯛꯑꯒ ꯄꯨꯍꯜꯂꯛꯏ ꯃꯥꯏ ꯃꯌꯨꯝꯗ꯫ ꯑꯗꯨ ꯄꯨꯍꯜꯂꯒ ꯋꯥ ꯉꯥꯡꯉꯤ꯫ ꯑꯁꯣꯝ ꯑꯋꯥꯡꯂꯣꯝꯗꯗꯤ ꯃꯤ ꯑꯃꯠꯇ ꯂꯩꯇ꯭ꯔꯦ꯫ BJPꯒꯤ ꯃꯤ 7000 ꯑꯩꯅ ꯄꯨꯕ ꯂꯥꯛꯑꯅꯤ, ꯑꯗꯨꯅ ꯍꯩꯔꯣꯛ ꯂꯣꯏꯅꯃꯛ ꯑꯩꯅ ꯐꯪꯒꯅꯤ, ꯑꯩꯅ ꯚꯣꯠ ꯀꯥꯔꯅꯤ ꯍꯥꯏꯅ ꯂꯥꯎꯊꯣꯛꯑꯦ꯫ ꯑꯩꯅ ꯈꯟꯖꯔꯤꯁꯦ ꯍꯌꯦꯡ ꯑꯩꯈꯣꯏꯒꯤ ꯂꯨ ꯊꯨꯝꯕꯗ ꯀꯕꯣꯔꯨ ꯍꯥꯏꯅ ꯑꯃ ꯂꯩꯕꯅꯦ꯫ ꯉꯥꯗꯤ ꯌꯥꯝ ꯆꯣꯡꯕ, ꯑꯗꯨꯝ ꯆꯣꯡꯕ ꯊꯨꯝꯕ ꯑꯃ, ꯑꯁ, ꯉꯥ ꯌꯥꯝ ꯆꯪꯉꯅꯤ ꯀꯥꯏꯔꯨꯀꯥꯟꯗ ꯑꯩꯈꯣꯏꯒꯤ ꯂꯤꯟ ꯁꯨꯃꯥꯏꯅ ꯂꯤꯂꯨꯐꯣꯛ ꯍꯥꯏꯔ ꯀꯩꯅꯣꯝ ꯂꯩꯕꯗꯣ, ꯉꯥ ꯑꯝꯇ ꯌꯥꯎꯗꯅ꯫ ꯑꯗꯨꯅꯤ ꯃꯥꯅ ꯍꯌꯦꯡ ꯐꯪꯗꯣꯏꯁꯤ, ꯃꯥ ꯈꯪꯗ꯭ꯔꯤ꯫ ꯃꯌꯥꯝꯅ ꯈꯣꯝꯃꯤꯕ ꯚꯣꯠ ꯈꯨꯈꯣꯝꯁꯦ ꯑꯣꯏꯗꯕ ꯉꯥꯡꯉ ꯉꯥꯡꯉ ꯑꯣꯏꯗꯕ ꯉꯥꯡ, ꯑꯗꯨꯒꯤ ꯁꯔꯨꯛꯄꯨꯗꯤ ꯑꯩꯅ ꯁꯣꯏꯕ ꯈꯔ ꯂꯩꯈ꯭ꯔꯦ, ꯁꯤ ꯇꯧꯒꯦ, ꯁꯨꯃꯥꯏꯅ ꯇꯧꯁꯦ ꯍꯥꯏꯔꯒ ꯈꯣꯝꯕꯤꯔꯒ ꯑꯣꯏꯗꯕ ꯉꯥꯡꯕꯩ ꯊꯕꯛ꯫ ꯀꯔꯤ ꯍꯥꯏꯔꯦ? IRB ꯍꯥꯏꯗꯣꯔꯛꯑꯀꯥꯟꯗ ꯃꯥꯒꯤ ꯃꯤ ꯃꯧ ꯌꯥꯎꯔꯛꯑꯔꯣꯏ꯫ MTS ꯃꯥꯅ ꯄꯥꯏꯔꯝꯕ ꯃꯤ ꯃꯧ ꯌꯥꯎꯔꯛꯑꯔꯣꯏ꯫ ꯆꯤꯐ ꯃꯤꯅꯤꯁꯇꯔꯒ ꯑꯩꯒ ꯌꯥꯅꯩ, ꯂꯝꯁꯥꯡ ꯔꯥꯖꯦꯟ ꯃꯤꯅꯤꯁꯇꯔꯒ ꯑꯩꯒ ꯌꯥꯅꯩ꯫ ꯃꯥꯗꯤ ꯀꯩꯅꯣꯅ ꯌꯥꯗ꯭ꯔꯕꯅꯦ꯫ ꯍꯟꯗꯛꯀꯤ ꯊꯕꯛ ꯍꯥꯏꯗꯣꯛꯑꯀꯥꯟꯗ ꯃꯥꯒꯤ ꯃꯤ ꯌꯥꯎꯔꯛꯇꯕ ꯃꯤꯁꯦ ꯂꯣꯏꯅ ꯀꯥꯏꯔꯀꯥꯟꯗ ꯑꯩ ꯚꯣꯠ ꯀꯥꯔꯅꯤ ꯍꯥꯏꯗꯅ ꯑꯗꯨꯝ ꯑꯃꯨꯛ ꯂꯩꯔꯨꯔꯦ꯫ ꯊꯕꯛ ꯑꯃꯨꯛ ꯍꯥꯏꯗꯣꯔꯛꯇ꯭ꯔꯦ꯫ ꯍꯧꯖꯤꯛ ꯑꯃꯨꯛ ꯊꯕꯛ ꯍꯥꯏꯗꯣꯛꯇꯅ ꯃꯥꯅ ꯁꯔꯀꯥꯔ ꯄꯥꯏꯕꯗ ꯃꯟꯇ꯭ꯔꯤ ꯑꯣꯏꯕ ꯍꯩꯗꯅ ꯊꯕꯛ ꯍꯥꯏꯗꯣꯛꯇ꯭ꯔꯦ꯫ ꯑꯩꯅ ꯍꯥꯏꯗꯣꯛꯄ ꯌꯥꯕꯩ ꯇꯥꯏꯞꯇ ꯊꯕꯛ ꯃꯌꯥꯝꯗꯣ, ꯑꯩꯅ ꯆꯤꯐ ꯃꯤꯅꯤꯁꯇꯔ ꯑꯣꯏꯕꯁꯨ ꯅꯠꯇꯦ꯫ ꯚꯣꯠ ꯈꯣꯝꯐꯝꯁꯦ ꯂꯩꯔꯛꯇꯅ ꯎꯠꯄꯥꯠꯁꯦ ꯑꯗꯨꯝ ꯉꯥꯡ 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 ꯎꯠꯄꯥꯠꯁꯦ ꯇꯧꯗꯅ ꯑꯗꯨꯝ ꯂꯩꯔꯦ꯫ ꯃꯥꯒꯤ ꯎꯠꯄꯥꯠꯁꯦ ꯑꯩꯅ ꯍꯧꯖꯤꯛ ꯃꯥꯒꯤ ꯇꯨꯡ ꯏꯟꯕꯤꯔꯤꯕ ꯅꯨꯡꯁꯤꯖꯔꯕ ꯄ꯭ꯔꯖꯥ, ꯑꯇꯣꯞꯄ ꯑꯩꯈꯣꯏ ꯁꯤꯗ ꯌꯥꯎꯕꯤꯗꯕ ꯃꯥꯒꯤ ꯇꯨꯡ ꯏꯟꯕꯤꯔꯤꯕ ꯀꯥꯡꯕꯨꯗ ꯑꯩꯅ ꯍꯥꯏꯖꯅꯤꯡꯕꯗꯤ, ꯑꯩꯈꯣꯏꯁꯦ ꯃꯩꯔꯥꯝꯕꯤ ꯍꯥꯏꯕ ꯀꯩꯅꯣ ꯑꯃ ꯂꯩꯕꯗꯣ ꯈꯪꯕꯤꯔꯕ? ꯃꯩꯔꯥꯝꯕꯤꯁꯦ ꯃꯩꯗ ꯌꯥꯝ ꯉꯥꯎꯖꯕꯅꯦꯕ꯫ ꯑꯗꯨ ꯑꯩꯈꯣꯏꯒꯤ ꯀꯣꯡꯒ꯭ꯔꯦꯁꯀꯤ ꯃꯤꯔꯦꯞꯁꯤ ꯃꯩꯅꯦꯅ ꯃꯣꯏꯅ ꯑꯃꯨꯛ ꯈꯜꯂꯦ꯫ ꯇꯟꯗꯟꯗ ꯃꯩꯅ ꯑꯃꯨꯛ ꯆꯪꯉꯨꯕ꯫ ꯑꯔꯨꯛ ꯆꯣꯡꯊꯣꯔꯛꯑꯦ, ꯍꯧꯖꯤꯛꯁꯨ ꯑꯃꯨꯛ ꯂꯥꯃꯩ ꯊꯥꯟꯕꯤꯗ ꯃꯩꯅ ꯑꯃꯨꯛ ꯆꯪꯗꯣꯔꯦ ꯁꯤꯅꯦ ꯑꯩꯅ ꯍꯥꯏꯖꯔꯤꯁꯤ꯫ ꯂꯥꯃꯩ ꯊꯥꯟꯕꯤ ꯆꯪꯕꯤꯔꯨꯅꯣ, ꯇꯟꯗꯟ ꯆꯪꯉꯨꯔꯦ, ꯍꯧꯖꯤꯛ ꯃꯥ ꯂꯥꯃꯩ ꯊꯥꯟꯕꯤꯅꯦ, ꯃꯩ ꯅꯠꯇꯦ꯫ ꯃꯩ ꯑꯁꯦꯡꯕꯗꯨ ꯁꯤꯗ ꯇꯤꯟꯅ ꯂꯩꯔꯦ, ꯁꯣꯝ ꯆꯪꯁꯤꯟꯕꯤꯔꯣ ꯁꯤꯅꯦ ꯑꯩꯅ ꯃꯌꯥꯝꯗ ꯍꯥꯏꯖꯔꯤꯁꯦ꯫ ꯑꯗꯣ ꯑꯁ, ꯌꯥꯝ ꯊꯤꯅ ꯊꯤꯅꯅꯦ, ꯙꯔꯃꯦꯟꯗ꯭ꯔꯒ ꯑꯃꯤꯇꯥꯕ ꯕꯆꯟꯒ ꯑꯉꯥꯡ ꯑꯅꯤ ꯑꯍꯨꯝꯒ ꯂꯩꯔꯦ, ꯑꯃꯗ ꯑꯃꯨꯛ ꯆꯣꯡ, ꯑꯃꯗ ꯑꯃꯨꯛ ꯆꯣꯡ, ꯃꯣꯏꯒꯤ ꯂꯧꯔ ꯂꯧꯔ ꯑꯗꯨꯝ ꯆꯦꯟꯈꯤꯕ꯫ ꯑꯉꯥꯡ ꯑꯍꯨꯝ ꯃꯔꯤꯗꯨ ꯄꯨꯔꯒ ꯁ꯭ꯋꯥꯏꯗ ꯂꯥꯛꯍꯜꯂꯒ, "ꯑꯩꯈꯣꯏꯒꯤ ꯙꯔꯃꯦꯟꯗ꯭ꯔꯒ ꯑꯃꯤꯇꯥꯕ ꯕꯆꯟꯒ" ꯄꯨꯊꯣꯛꯑꯒ ꯋꯥ ꯉꯥꯡꯉꯦ, ꯃꯔꯩ ꯏꯊꯥ ꯊꯥ ꯊꯥꯕ ꯑꯉꯥꯡ ꯑꯃꯅꯤ ꯊꯣꯡꯖꯔꯒ ꯉꯥꯡ, ꯃꯔꯣꯜ ꯊꯣꯛꯄꯣꯏ ꯊꯣꯛꯇꯕꯣꯏ, ꯍꯩꯔꯣꯛꯇ ꯂꯩꯕ ꯌꯥꯅ ꯇꯥꯜꯂꯒ ꯑꯇꯣꯞꯄ ꯖꯒꯥ ꯂꯩꯈ꯭ꯔꯣ ꯑꯉꯥꯡ ꯑꯃꯅꯤ ꯂꯩꯔꯤꯕꯀꯣ꯫ ꯑꯗꯨ ꯊꯣꯔꯛꯑꯒ ꯉꯥꯡꯗꯣꯏꯁꯦ ꯀꯔꯤ ꯉꯥꯡꯗꯣꯏꯅꯣ? ꯆꯩꯕ, ꯑꯗꯨ ꯇꯧꯔꯦ, ꯑꯗꯥ ꯇꯧꯔꯦ, ꯑꯗꯨ ꯇꯧꯔꯦ, ꯑꯗꯥ ꯇꯧꯔꯦ꯫ ꯑꯩꯈꯣꯏꯅ ꯍꯧꯖꯤꯛ ꯂꯩꯔꯤ ꯃꯌꯥꯝꯁꯦ ꯑꯄꯪꯒꯤ ꯇꯥꯏꯞꯇ, ꯈꯣꯡꯕꯥꯟꯗ ꯁꯥꯕꯗꯨꯅ ꯀꯜꯚꯔꯠ ꯀꯧꯏ, ꯎꯀꯨ ꯀꯧꯏ, ꯇꯨꯔꯦꯟꯗ ꯁꯥꯔꯒꯅ ꯊꯣꯡ ꯀꯧꯏ꯫ ꯇꯨꯔꯦꯟꯗ ꯁꯥꯔꯒ ꯊꯣꯡ ꯀꯧꯋꯦꯕ, ꯈꯣꯡꯕꯥꯟ ꯑꯣꯏꯔꯒꯅ ꯊꯣꯡ ꯍꯥꯏꯅꯗꯦ, ꯃꯌꯥꯝꯅ ꯎꯀꯨ ꯍꯥꯏꯅꯩꯌꯦꯕ꯫ ꯑꯩꯈꯣꯏꯒꯤ ꯀꯃꯌꯥ ꯏꯆꯦꯜꯁꯤ ꯇꯨꯔꯦꯟꯅꯦꯕ, ꯈꯣꯡ ꯅꯠꯇꯦꯕ꯫ ꯇꯨꯔꯦꯟꯗ ꯁꯥꯕꯅ ꯊꯣꯡ ꯑꯗꯨꯝ ꯍꯥꯏꯔꯦ꯫ ꯊꯣꯡ ꯁꯥꯅꯤꯅ ꯑꯩꯈꯣꯏꯅ ꯐꯥꯎꯟꯗꯦꯁꯟ ꯁ꯭ꯇꯣꯟꯒꯤ ꯂꯩꯔ ꯊꯣꯡ ꯁꯥꯏꯅ ꯂꯩꯔꯨꯔꯦ꯫ ꯊꯣꯡ ꯁꯥꯗ꯭ꯔꯦꯅ ꯃꯣꯏꯅ ꯍꯥꯏꯗꯣꯛꯎꯔꯦ, ꯍꯧꯖꯤꯛꯀꯤ ꯑꯃꯤꯇꯥꯕ ꯕꯆꯟꯒ ꯙꯔꯃꯦꯟꯗ꯭ꯔꯒꯗꯨꯅ꯫ ꯊꯣꯡ ꯁꯥꯗ꯭ꯔꯦ, ꯊꯣꯡ ꯁꯥꯗ꯭ꯔꯦ, ꯃꯆꯤꯟ ꯊꯤꯔꯝꯃꯦꯅ꯫ ꯊꯣꯡ ꯁꯥꯗꯅ ꯑꯩꯈꯣꯏ ꯁꯪꯒꯥꯔꯦ꯫ ꯑꯗꯨ ꯈꯔ ꯂꯩꯔꯒ ꯊꯣꯡ ꯅꯠꯇꯦ, ꯎꯀꯨꯅꯦꯅ ꯑꯃꯨꯛ ꯍꯥꯏꯔꯛꯑꯦ꯫ ꯍꯧꯖꯤꯛ ꯑꯃꯨꯛ ꯑꯗꯨꯒꯨꯝꯕ ꯊꯣꯡꯁꯨ ꯑꯣꯏꯕ, ꯎꯀꯨꯁꯨ ꯑꯣꯏꯕ, ꯑꯅꯤ ꯑꯃꯨꯛ ꯁꯥꯗꯅ ꯑꯍꯨꯝ ꯁꯥꯕꯒꯤ ꯀꯟꯅ ꯁꯥꯒꯠꯂꯤ꯫ ꯂꯝꯕꯤꯁꯨ ꯀꯣꯏꯂꯥꯁ ꯊꯥꯔꯤ꯫ ꯑꯗꯨꯗꯩ ꯑꯃꯨꯛ ꯃꯣꯏ ꯆꯠꯂꯒ ꯃꯤ ꯁꯦꯝꯖꯤꯟ ꯁꯥꯖꯤꯟꯕꯁꯤ ꯑꯗꯨꯒꯤꯗꯃꯛꯇ ꯚꯣꯠ ꯂꯦꯞꯅꯔꯤꯕꯅꯤ꯫ ꯃꯌꯥꯝꯒꯤ ꯐꯅꯕ ꯁꯦꯝꯕ ꯍꯥꯏꯗꯤ ꯐꯩ ꯍꯥꯏꯕꯒꯤ ꯃꯍꯨꯠꯇ ꯁꯦꯝꯃꯤꯗꯨ ꯆꯦ ꯊꯥꯖꯤꯜꯂꯨꯔꯦ ꯃꯣꯏꯅ꯫ ꯑꯩꯈꯣꯏꯒꯤ MLA ꯑꯣꯏꯕꯒꯤ ꯀꯦꯟꯗꯤꯗꯦꯠꯁꯤꯒ ꯃꯣꯏ ꯄ꯭ꯔꯁꯤꯗꯦꯟ ꯔꯟꯖꯟ ꯍꯥꯏꯁꯤꯒꯅ ꯏꯂꯦꯛꯁꯟ ꯀꯃꯤꯁꯟꯗ ꯆꯦ ꯊꯥꯖꯤꯜꯂꯨꯔꯦ꯫ ꯁꯨꯃꯥꯏꯅ ꯇꯧꯅ ꯀꯣꯗ ꯑꯣꯐ ꯀꯟꯗꯛ ꯆꯠꯅꯈ꯭ꯔ ꯃꯇꯨꯡꯗ ꯁꯤ ꯇꯧꯔꯒ ꯂꯝꯕꯤ ꯁꯦꯝꯃꯦ, ꯊꯣꯡ ꯁꯥꯔꯦ, ꯃꯁꯤ ꯁꯥꯍꯟꯕꯤꯒꯅꯨ꯫ ꯂꯥꯛꯑꯦ ꯃꯌꯥꯝꯁꯦ, ꯌꯦꯡꯕ ꯂꯥꯛꯑꯦ꯫ ꯊꯣꯡ ꯁꯥꯔꯤꯁꯤ ꯀꯩꯒꯤꯅꯣ, ꯑꯗꯨ ꯌꯥꯎꯋꯦ, ꯑꯗꯨ ꯌꯥꯎꯗꯦꯅ ꯑꯩꯅ ꯑꯩ ꯅꯥꯛꯇ ꯂꯥꯛꯑꯣ, ꯑꯩ ꯑꯣꯔꯗꯔꯗꯨ ꯎꯠꯀꯦꯅ ꯑꯣꯔꯗꯔꯗꯨ ꯄꯨꯊꯣꯛꯑꯒ ꯎꯠꯂꯦ꯫ ꯑꯗꯩꯗꯤ ꯑꯃꯨꯛ ꯃꯣꯏ ꯑꯃꯨꯛ ꯉꯥꯎꯔ ꯂꯩꯔꯦ꯫ ꯃꯣꯏꯅ ꯊꯤꯔꯨꯔꯤꯅ PWDꯒꯤꯗꯁꯨ ꯑꯣꯔꯗꯔ ꯂꯩꯇꯕ, ꯋꯥꯔꯛ ꯑꯣꯔꯗꯔꯁꯦ꯫ PMGSYꯁꯨ ꯑꯣꯔꯗꯔ ꯌꯥꯎꯗꯕ꯫ ꯀꯔꯝꯕ ꯑꯣꯔꯗꯔꯅꯣ ꯁꯤꯅꯤ? ꯑꯩꯈꯣꯏ ꯁꯨꯡꯎꯠ ꯎꯠꯇꯅ ꯑꯗꯨꯝ ꯊꯝꯕꯅꯦꯕ꯫ ꯍꯧꯖꯤꯛꯁꯨ ꯁꯂꯨꯡꯕꯝꯒꯤꯁꯤ ꯃꯣꯏ ꯑꯃꯨꯛ ꯁꯂꯨꯡꯕꯝꯒꯤꯁꯨ ꯊꯥꯕ ꯌꯥꯔꯣꯏ ꯑꯃꯨꯛ ꯀꯝꯄ꯭ꯂꯦꯟ ꯑꯃꯨꯛ ꯇꯧꯔꯦ꯫ ꯇꯧꯔꯀꯥꯟꯗ ꯑꯣꯔꯗꯔ ꯂꯩꯔꯝꯒꯅꯤ ꯀꯤꯗꯅ ꯀꯝꯄ꯭ꯂꯦꯟ ꯑꯃꯨꯛ ꯂꯧꯊꯣꯛꯈ꯭ꯔꯦꯅ ꯑꯃꯨꯛ DC ꯑꯣꯐꯤꯁꯇ ꯑꯃꯨꯛ ꯍꯥꯏꯔꯦ꯫ ꯂꯩꯔꯤꯕ ꯃꯁꯤꯗ ꯂꯩꯔꯤꯕ ꯃꯌꯥꯝꯁꯦ ꯑꯄꯪ ꯀꯔꯤꯝꯇ ꯈꯪꯗꯕꯒꯤ ꯇꯥꯏꯞꯇ, ꯃꯣꯏꯅ ꯏꯈꯪ ꯈꯪꯕꯒꯤ ꯇꯥꯏꯞꯇ ꯑꯩꯈꯣꯏꯅ ꯁꯨꯔꯤꯕ ꯁꯥꯔꯤꯁꯦ ꯃꯣꯗꯦꯜ ꯀꯣꯗ ꯑꯣꯐ ꯀꯟꯗꯛ ꯍꯥꯏꯁꯦ ꯀꯔꯤꯅꯣ ꯈꯪꯗꯕ, ꯋꯥꯔꯛ ꯑꯣꯔꯗꯔ ꯌꯥꯎꯗ꯭ꯔꯦ ꯊꯕꯛ ꯁꯨꯕ ꯌꯥꯗꯦ ꯍꯥꯏꯕꯁꯦ ꯑꯩꯈꯣꯏ ꯈꯪꯗꯕꯒꯤ ꯇꯥꯏꯞꯇ, ꯃꯗꯨꯒꯤ ꯇꯥꯏꯞꯇ ꯍꯥꯏꯖꯤꯟꯕꯤꯔꯒ, ꯑꯗꯨꯅ ꯏꯆꯝ ꯆꯝꯖꯕ, ꯄꯪꯕ ꯅꯠꯇꯦꯀꯣ, ꯆꯝꯖꯕ ꯀꯥꯡꯕꯨ ꯍꯥꯏꯇꯥꯔꯦ, ꯃꯣꯏꯅꯗꯤ ꯑꯄꯪꯕ ꯀꯥꯡꯕꯨ ꯍꯥꯏꯕꯤ ꯑꯩꯈꯣꯏꯕꯨ꯫ ꯑꯩꯈꯣꯏꯒꯤ, ꯃꯣꯏꯒꯤꯗꯤ ꯑꯁꯤꯡꯕ ꯉꯥꯛꯇꯅꯦ, ꯆꯝꯖꯕꯒꯤꯅꯤ, ꯁꯤꯡꯗꯤ ꯁꯤꯡꯅ ꯆꯝꯕꯒꯤꯗꯃꯛꯇ ꯈꯪꯗꯕꯅꯦ꯫ ꯑꯗꯨꯅ ꯈꯪꯗꯕ ꯀꯥꯡꯕꯨꯁꯤꯡꯁꯦ ꯑꯩꯅ ꯍꯥꯏꯖꯕꯗꯣ, ꯂꯥꯃꯩꯊꯥꯟꯕꯤꯗ ꯆꯦꯟꯁꯤꯟꯈꯤꯗꯣꯔꯦ, ꯇꯟꯗꯟꯗꯨ ꯃꯩꯔꯩ ꯆꯪꯉꯨꯔꯦ, ꯂꯥꯃꯩꯊꯥꯟꯕꯤ ꯆꯪꯕꯤꯔꯨꯔꯅꯨ꯫ ꯁꯤꯗ ꯑꯩꯈꯣꯏꯒꯤ ꯆꯍꯤ ꯀꯨꯍꯤꯒꯤ ꯎꯔꯨꯅ ꯐꯖꯅ ꯍꯧꯔ ꯂꯩ, ꯃꯩ ꯑꯉꯥꯟꯕꯁꯤ ꯉꯥꯟꯅ ꯂꯩꯔꯦ, ꯁꯣꯝꯗ ꯑꯣꯏꯅ ꯄꯥꯏꯁꯤꯟꯕꯤꯔꯣ ꯍꯥꯏꯅ ꯑꯩ ꯃꯌꯥꯝꯗ ꯍꯥꯏꯖꯔꯒ, ꯃꯌꯥꯝꯅ ꯅꯨꯡꯁꯤꯕꯤꯗꯅ ꯑꯩꯈꯣꯏꯒꯤ ꯍꯣꯠꯅꯕꯤꯕ, ꯑꯩ ꯂꯥꯏꯕꯛ ꯌꯥꯝ ꯐꯖꯕꯅꯤ, ꯃꯌꯥꯝꯒꯤ ꯂꯃꯟ ꯆꯥꯎꯅ ꯇꯣꯜꯂꯤ꯫ ꯂꯥꯛꯀꯗꯧꯕ ꯍꯧꯖꯤꯛ ꯑꯩꯈꯣꯏ ꯊꯥ 1ꯒ ꯅꯨꯃꯤꯠ 10ꯅꯤ ꯐꯥꯎ ꯐꯥꯗ꯭ꯔꯦ꯫ ꯃꯁꯤ ꯂꯣꯏꯔꯕ ꯃꯇꯨꯡꯗ ꯑꯩꯈꯣꯏ ꯃꯌꯥꯝꯒꯤ ꯑꯄꯨꯟꯕ ꯋꯥꯅꯧꯔꯤꯕ ꯀꯔꯤ ꯀꯔꯤ ꯇꯧꯁꯤꯒꯦ ꯍꯥꯏꯕꯗꯣ ꯑꯩꯉꯣꯟꯗ ꯇꯥꯛꯄꯤ ꯇꯝꯕꯤꯔꯒ, ꯃꯌꯥꯝ ꯇꯤꯝ ꯑꯣꯏꯅ ꯑꯩ ꯉꯁꯤ ꯆꯦꯟꯕꯤꯔꯤꯕ, ꯁꯣꯝ ꯂꯩꯔꯤꯕ ꯃꯔꯨ ꯑꯣꯏꯕ ꯃꯌꯥꯝ, ꯁꯣꯝ ꯂꯩꯕꯤꯔꯤꯕ ꯋꯥꯔꯀꯔ ꯃꯌꯥꯝ, ꯄ꯭ꯔꯃꯨꯈ ꯃꯌꯥꯝꯁꯦ ꯑꯩ ꯍꯥꯏꯖꯔꯕꯅꯦ꯫ ꯚꯣꯠ ꯃꯌꯥ ꯅꯛꯁꯤꯜꯂꯀꯥꯟꯗ ꯑꯩꯈꯣꯏ ꯃꯌꯥꯝꯁꯦ ꯑꯗꯨꯝ ꯊꯕꯛ ꯇꯧꯕ ꯁꯥ ꯑꯗꯨꯝ ꯆꯦꯟꯕ, ꯚꯣꯠ ꯍꯦꯛ ꯂꯣꯏꯈꯤꯕꯗ ꯇꯨꯃꯤꯟ ꯐꯥꯎ ꯄꯥꯏꯗꯕ, ꯃꯗꯨꯒꯤ ꯊꯕꯛꯁꯦ ꯇꯧꯕ ꯌꯥꯗꯦ꯫ ꯚꯣꯠ ꯃꯌꯥꯗ ꯆꯦꯟꯈꯤꯕꯁꯦ, ꯆꯦꯜꯂꯤꯕ ꯉꯁꯤ ꯁꯅꯥꯈꯣꯡꯕ ꯂꯩꯔꯦ, ꯔꯥꯖꯥ ꯂꯩꯔꯦ, ꯑꯗꯒꯤ ꯑꯩꯈꯣꯏ ꯗꯥꯃꯦꯟ, ꯑꯣꯖꯥ ꯅꯨꯡꯁꯤ, ꯇꯌꯥꯏꯃ, ꯁꯣꯝ ꯂꯩꯔꯤꯕ, ꯑꯗꯒꯤ ꯁꯤꯡꯍꯖꯤꯠ ꯍꯣꯏ ꯂꯩꯔꯤ ꯃꯌꯥꯝꯁꯦ, ꯑꯣꯖꯥ ꯀꯩꯅꯣ, ꯃꯥꯁꯇꯔ ꯁꯥꯝ ꯍꯣꯏ ꯁꯤ ꯂꯩꯕꯤꯔꯤ ꯃꯌꯥꯝꯁꯦ, ꯃꯁꯤ ꯇꯥꯞ ꯇꯥꯞ ꯄꯥꯏꯔꯒ ꯑꯩꯁꯨ ꯑꯣꯐꯤꯁꯇ ꯌꯨꯝꯗ ꯂꯩꯍꯟꯕꯤꯒꯅꯨ꯫ ꯃꯌꯥꯝ ꯂꯥꯛꯑ ꯂꯥꯛꯑꯒ ꯁꯤ ꯇꯧꯗꯕ ꯌꯥꯔꯣꯏ, ꯁꯤ ꯇꯧꯗꯕ ꯒ꯭ꯔ ꯒ꯭ꯔ ꯍꯦꯛꯇ ꯇꯛꯈꯥꯏꯕꯤꯌꯣ꯫ ꯚꯣꯠ ꯃꯃꯥꯡꯗ ꯇꯧꯔꯤ ꯁꯨꯃꯥꯏꯅ ꯚꯣꯠ ꯍꯦꯛ ꯂꯣꯏꯕꯒ ꯇꯛꯁꯤꯟꯕꯤꯔꯒ ꯃꯌꯥꯝꯒꯤ ꯑꯋꯥꯠ ꯑꯄꯥꯗꯣ ꯃꯗꯨꯒꯤ ꯁꯦꯕꯥꯗꯣ ꯃꯄꯨꯡ ꯐꯥꯅ ꯇꯧꯍꯟꯕꯤꯌꯨ ꯍꯥꯏꯕ ꯈꯔꯁꯤ ꯍꯥꯏꯖꯔꯒ, ꯃꯌꯥꯝ ꯅꯨꯡꯁꯤꯕ ꯎꯠꯄꯤꯕ ꯉꯁꯤ ꯅꯨꯡꯁꯤꯅ ꯑꯩꯈꯣꯏ ꯃꯌꯥꯝꯕꯨ ꯁꯤꯗ ꯇꯤꯜꯍꯟꯕꯤꯕꯒꯤꯗꯃꯛꯇ ꯏꯁꯣꯔꯕꯨꯁꯨ ꯊꯥꯒꯠꯆꯔꯤ, ꯃꯌꯥꯝꯕꯨꯁꯨ ꯈꯨꯔꯨꯝꯖꯔꯤ꯫ Thank you.